ꯃꯅꯤꯄꯨꯔꯒꯤ ꯍꯧꯖꯤꯛ ꯆꯠꯂꯤꯕ ꯇꯪꯗꯨ ꯂꯩꯇꯥꯗꯕ ꯐꯤꯕꯝꯁꯤꯗ ꯑꯩꯈꯣꯏ ꯃꯁꯦꯟ ꯑꯃꯒ ꯁꯞꯄꯣꯔꯠ ꯇꯧꯅꯔꯒ ꯑꯃꯒ ꯃꯇꯦꯡ ꯄꯥꯡꯅꯔꯒ ꯑꯩꯈꯣꯏ ꯃꯁꯦꯟ ꯂꯤꯡꯖꯦꯜ ꯃꯥꯟꯅꯅ ꯑꯃꯠꯇ ꯑꯣꯏꯅ ꯂꯦꯞꯄ ꯀꯥꯟꯗ ꯃꯅꯤꯄꯨꯔꯗ ꯍꯥꯟꯅꯒꯨꯝꯅ ꯅꯨꯡꯁꯤ ꯆꯥꯟꯅꯅ ꯂꯩꯃꯤꯟꯅꯔꯝꯃꯤꯕ ꯐꯨꯔꯨꯞ ꯑꯔꯤꯕ indigenous peopleꯁꯤꯡ ꯌꯦꯜꯂꯣꯃꯤ ꯄꯨꯝꯅꯃꯛ ꯅꯨꯡꯁꯤ ꯆꯥꯟꯅꯅ ꯂꯩꯃꯤꯟꯅꯅꯕ ꯁꯥꯟꯇꯤ ꯍꯟꯖꯤꯜꯂꯛꯅꯕ ꯃꯤꯄꯨꯟꯅ ꯍꯣꯠꯅꯃꯤꯟꯅꯁꯦ ꯑꯩꯈꯣꯏꯅ ꯌꯨꯅꯤꯇꯤ ꯂꯩꯔꯀꯥꯟꯗ ꯑꯩꯈꯣꯏꯅ ꯂꯤꯡꯖꯦꯜ ꯃꯥꯟꯅꯔꯀꯥꯟꯗꯅ ꯍꯥꯏꯔꯤꯕ ꯐꯤꯕꯝ ꯁꯥꯟꯇꯤ ꯄꯨꯔꯛꯄꯒꯤ ꯊꯕꯛꯁꯤꯡ ꯑꯃꯅꯤ ꯑꯗꯨꯅ ꯑꯩꯈꯣꯏ ꯃꯁꯦꯟ ꯑꯃꯒꯤ ꯍꯨꯟꯅꯕ ꯉꯥꯡꯅꯕ ꯆꯩꯅꯕ ꯁꯤ ꯄꯨꯝꯅꯃꯛꯁꯦ ꯑꯩꯈꯣꯏ ꯌꯥꯔꯤꯈꯩ ꯂꯦꯞꯅꯔꯦ ꯍꯥꯏꯔꯒ ꯃꯥꯡꯗ ꯇꯥꯔꯤꯕ ꯃꯇꯧ ꯀꯔꯝꯅ ꯂꯩꯕꯥꯛꯁꯤꯗ ꯑꯩꯈꯣꯏ ꯌꯦꯜꯂꯣꯃꯤꯕꯨ ꯀꯟꯖꯕꯒ ꯂꯣꯏꯅꯅ ꯁꯥꯟꯇꯤ ꯍꯜꯂꯛꯀꯗꯒꯦ ꯍꯥꯏꯕ ꯋꯥꯐꯝ ꯀꯔꯤꯁꯨ ꯋꯥꯠꯄ ꯂꯩꯇꯦ ꯑꯩꯈꯣꯏꯗ ꯑꯩꯅ ꯍꯥꯏꯖꯕꯗꯣ ꯑꯩꯈꯣꯏꯗ ꯃꯗꯨꯒꯤ ꯁ꯭ꯄꯤꯔꯤꯠ ꯑꯩꯈꯣꯏ ꯃꯅꯤꯄꯨꯔꯤꯁꯤꯡꯗ ꯏꯟꯗꯤꯖꯤꯅꯁ ꯄꯤꯄꯜꯁꯤꯡꯗ ꯌꯦꯜꯂꯣꯒꯤ ꯃꯤꯁꯤꯡꯗ ꯃꯗꯨꯒꯤ ꯁ꯭ꯄꯤꯔꯤꯠ ꯋꯥꯠꯄ ꯅꯠꯇꯦ ꯊꯧꯅꯥ ꯋꯥꯠꯄ ꯅꯠꯇꯦ ꯇꯧꯕꯇꯕꯨ ꯑꯩꯈꯣꯏ ꯃꯥꯏꯀꯩ ꯆꯨꯝꯅ ꯄꯨꯟꯁꯤꯜꯂꯒ ꯆꯠꯄ ꯑꯗꯨ ꯈꯛꯇꯅꯤ ꯑꯩꯈꯣꯏꯅ ꯋꯥꯠꯂꯤꯁꯤ ꯑꯗꯨꯅ ꯑꯩꯈꯣꯏ ꯄꯨꯟꯁꯤꯟꯕ ꯑꯗꯨꯒ ꯃꯥꯏꯀꯩ ꯌꯥꯠꯃꯤꯟꯅꯕ ꯍꯥꯏꯕ ꯁꯤꯒꯤꯗ ꯑꯩꯅ ꯑꯄꯤꯜ ꯇꯧꯖꯔꯤꯁꯤ ꯃꯌꯥꯝꯗ ꯄꯨꯟꯁꯤꯟꯁꯤ